ꯕꯤꯁꯃꯤꯜꯂꯥꯍꯤꯔ ꯔꯍꯃꯥꯅꯤꯔ ꯔꯍꯤꯝ꯫ ꯃꯨꯍꯇꯔꯝ ꯍꯖꯔꯥꯠ, ꯉꯁꯤ ꯑꯩꯈꯣꯏꯅ ꯅꯩꯅꯒꯗꯧꯔꯤꯕꯁꯤ ꯁꯨꯝꯅꯈꯛꯀꯤ ꯇꯣꯄꯤꯛ ꯑꯅꯤꯒꯤ ꯃꯇꯥꯡꯗꯅꯦꯕ꯫ ꯍꯥꯏꯔꯤꯕ ꯇꯣꯄꯤꯛ ꯑꯅꯤ ꯑꯁꯤ ꯑꯩꯈꯣꯏꯅ ꯈꯪꯗꯕ ꯌꯥꯗ꯭ꯔꯕ ꯑꯗꯨꯒꯨꯝꯂꯕ ꯇꯣꯄꯤꯛꯅꯦꯕ꯫ ꯑꯗꯨꯒ ꯑꯩꯅ ꯍꯥꯏꯔꯛꯀꯗꯧꯔꯤꯕ ꯋꯥꯐꯝ ꯈꯔꯁꯦ ꯁꯤꯗ ꯑꯩꯈꯣꯏ ꯂꯣꯏꯅꯃꯛ ꯑꯃꯜ ꯇꯧꯗꯕ ꯌꯥꯗ꯭ꯔꯕ ꯑꯗꯨꯒꯨꯝꯂꯕ ꯇꯣꯄꯤꯛ ꯑꯅꯤꯒꯤ ꯃꯇꯥꯡꯗꯅꯦꯕ꯫ ꯇꯣꯄꯤꯛ ꯑꯃꯅ ꯈꯥꯁ ꯇꯧꯔ ꯄꯔ ꯖꯣ ꯑꯩꯒꯤ ꯋꯥꯐꯝ ꯇꯥꯕꯤꯔꯤꯕ ꯃꯤꯁꯤꯡ, ꯖꯣ ꯅꯨꯄꯥꯁꯤꯡꯗꯨ ꯑꯗꯨꯒꯤꯗꯃꯛꯇꯅꯦꯕ꯫ ꯑꯗꯨꯒ ꯇꯣꯄꯤꯛ ꯑꯃꯅ ꯈꯥꯁ ꯇꯧꯔ ꯄꯔ ꯅꯨꯄꯤꯁꯤꯡꯒꯤꯗꯃꯛꯇꯅꯦꯕ꯫ ꯖꯣ ꯃꯅꯤꯄꯨꯔꯒꯤ ꯃꯄꯥꯟꯗ ꯂꯩꯕ ꯑꯣꯏꯒꯦꯔꯥ, ꯃꯅꯤꯄꯨꯔꯒꯤ ꯃꯅꯨꯡꯗ ꯂꯩꯕ ꯑꯣꯏꯒꯦꯔꯥ, ꯑꯗꯨꯕꯨ ꯉꯁꯤ ꯑꯩꯅ ꯍꯥꯏꯔꯛꯀꯗꯧꯔꯤꯕ ꯋꯥꯐꯝꯁꯤꯗꯤ ꯈꯥꯁ ꯇꯧꯔ ꯄꯔ ꯑꯩꯈꯣꯏꯒꯤ ꯃꯅꯤꯄꯨꯔꯗ ꯂꯩꯔꯤꯕ ꯅꯨꯄꯤꯁꯤꯡꯗꯨꯒꯤ ꯃꯇꯥꯡꯗꯅꯦ꯫ ꯇꯁꯦꯡꯅꯃꯛꯀꯤ ꯑꯣꯏꯅ ꯑꯍꯥꯟꯕ ꯇꯣꯄꯤꯛ ꯑꯁꯤ ꯍꯧꯖꯤꯛ ꯆꯠꯅꯔꯤꯕ ꯑꯗꯨꯒꯨꯝꯂꯕ ꯌꯥꯝꯅ ꯚꯥꯏꯔꯦꯜ ꯆꯠꯂꯤꯕ ꯖꯃꯥꯠ ꯑꯅꯤ, ꯕꯪꯒ꯭ꯂꯥꯗꯦꯁ ꯍꯥꯏꯔꯤꯕ ꯃꯐꯝꯁꯤꯗ, ꯇꯣꯡꯒꯤ ꯍꯥꯏꯔꯤꯕ ꯃꯐꯝꯁꯤꯗ ꯏꯖꯇꯤꯃꯥ ꯇꯧꯒꯗꯧꯔꯤꯕ ꯃꯐꯝꯗꯨꯗ ꯐꯨꯒꯥꯏꯅꯕ, ꯌꯥꯡꯈꯥꯏꯅꯕ, ꯑꯃꯅ ꯑꯃꯒ ꯈꯨꯠ ꯊꯥꯅꯕ, ꯌꯍꯥ ꯇꯛ ꯀꯦ ꯁꯍꯤꯗ ꯐꯥꯎꯕ ꯑꯣꯏꯈ꯭ꯔꯕꯅꯦ ꯃꯤꯑꯣꯏ ꯃꯔꯤ꯫ ꯑꯗꯨꯒ ꯃꯤꯑꯣꯏ 40ꯒꯤ ꯃꯊꯛꯁꯤꯗ ꯁꯣꯛꯑꯒ ꯂꯩꯔꯦ ꯍꯥꯏꯕꯁꯤ ꯑꯩꯈꯣꯏ ꯂꯣꯏꯅꯃꯛ ꯈꯪꯂꯤꯕ ꯉꯥꯛꯇꯅꯦꯕ꯫ ꯁꯤꯒꯤ ꯃꯇꯥꯡꯗ ꯃꯤꯁꯤꯡꯁꯤꯅ ꯍꯪꯉꯛꯇꯕ ꯅꯠꯇꯦ, ꯀꯔꯤꯅꯣ ꯇꯧꯔꯤꯕꯁꯦ? ꯕꯪꯒ꯭ꯂꯥꯗꯦꯁꯇ ꯖꯃꯥꯠ ꯑꯅꯤ ꯍꯥꯏꯔꯤꯕ ꯖꯃꯥꯠ ꯑꯅꯤꯁꯤꯒꯤ ꯃꯇꯥꯡꯗ ꯆꯥꯎꯔꯥꯛꯄ ꯑꯩꯈꯣꯏꯗ ꯈꯪꯍꯜꯂꯣ, ꯑꯩꯈꯣꯏꯗꯤ ꯒ꯭ꯌꯥꯟ ꯉꯥꯎꯔꯦ ꯍꯥꯏꯕꯒꯤ ꯌꯥꯝꯅ ꯇꯣꯏꯅ ꯃꯦꯁꯦꯖ ꯀꯌꯥ ꯑꯃꯁꯨꯡ ꯐꯣꯟ ꯀꯌꯥꯗꯅꯦꯕ ꯍꯥꯏꯔꯛꯏꯕꯁꯦ꯫ ꯑꯗꯨꯒ ꯇꯁꯦꯡꯅꯃꯛꯀꯤ ꯑꯣꯏꯅ ꯑꯩꯉꯣꯟꯗ ꯍꯪꯉꯛꯏꯕ ꯃꯤꯁꯤꯡꯁꯤꯗ ꯖꯃꯥꯠ ꯃꯄꯨꯟꯁꯤꯗ ꯆꯠꯇꯕ ꯃꯤꯁꯨ ꯃꯌꯥꯝ ꯑꯃ ꯌꯥꯎꯔꯤꯕꯅꯦꯕ꯫ ꯑꯗꯨꯒ ꯃꯌꯥꯝꯅ ꯍꯥꯏꯅꯩ, ꯃꯌꯥꯝꯅ ꯍꯪꯅꯩꯑꯅ ꯍꯪꯉꯛꯏꯕ ꯉꯥꯛꯇꯅꯦꯕ꯫ ꯑꯗꯨꯕꯨ ꯑꯩꯅ ꯉꯁꯤ ꯍꯥꯏꯒꯗꯧꯔꯤꯕ ꯄꯣꯠꯁꯛꯁꯤꯡꯁꯤ ꯖꯃꯥꯠ ꯆꯠꯂꯤꯕ ꯃꯤꯁꯤꯡꯗꯨꯒꯤꯗꯃꯛꯇꯅꯤ, ꯈꯥꯁ ꯇꯧꯔ ꯄꯔ, ꯑꯗꯨꯒ ꯆꯠꯇꯕ ꯃꯤꯁꯤꯡꯗꯨꯒꯤꯗꯃꯛꯇꯁꯨꯅꯦꯕ, ꯑꯅꯤꯃꯛꯀꯤꯅꯦꯕ꯫ ꯇꯁꯦꯡꯅꯃꯛꯀꯤ ꯑꯣꯏꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯗꯤꯁ ꯑꯃ ꯍꯥꯏꯗꯣꯛꯄꯤꯔꯝꯃꯦꯕ, ꯃꯨꯁꯂꯤꯝ ꯁꯔꯤꯐꯇ ꯌꯥꯎꯔꯤꯃꯦꯕ꯫ ꯅꯕꯤꯅ ꯍꯥꯏꯔꯤꯕꯁꯤ, "لا ترجعوا بعدي كفارا يضرب بعضكم رقاب بعض"꯫ ꯅꯕꯤꯅ ꯍꯥꯏꯔꯤꯕꯁꯤ, ꯑꯩ ꯆꯠꯈ꯭ꯔꯕ ꯃꯇꯨꯡꯗ ꯅꯈꯣꯏ ꯈꯛꯇꯅꯤ ꯀꯣꯟꯅ ꯂꯩꯍꯧꯒꯗꯧꯔꯤꯕꯁꯤ꯫ ꯑꯗꯨꯅ ꯅꯈꯣꯏꯒꯤ ꯃꯔꯛꯁꯤꯡꯁꯤꯗ ꯑꯗꯨꯒꯨꯝꯂꯕ ꯀꯥꯐꯤꯔꯁꯤꯡꯁꯤꯅ ꯇꯧꯔꯤꯕ ꯊꯕꯛꯁꯤꯡꯗꯣ, ꯑꯗꯨꯒꯤ ꯊꯕꯛꯇꯤ ꯀꯩꯗꯧꯅꯨꯡꯗ ꯇꯧꯔꯛꯀꯅꯨ ꯁꯤꯅꯦꯕ꯫ ꯀꯨꯐ꯭ꯔꯒꯤ ꯃꯥꯏꯀꯩꯗ ꯅꯈꯣꯏ ꯍꯜꯂꯒ ꯆꯠꯀꯅꯨ ꯁꯤꯅꯦꯕ꯫ ꯀꯔꯤ ꯃꯔꯝꯒꯤꯅꯣ ꯍꯥꯏꯕ ꯃꯇꯝꯗ, ꯅꯈꯣꯏ ꯑꯃꯅ ꯑꯃꯒ ꯀꯛꯊꯠꯅꯕ, ꯌꯥꯡꯈꯥꯏꯅꯕ, ꯐꯨꯒꯥꯏꯅꯕ, ꯁꯤꯒꯤ ꯊꯕꯛꯁꯤ ꯇꯧꯔꯛꯀꯅꯨ ꯍꯥꯏꯕꯅꯦꯕ꯫ ꯁꯤꯒꯤ ꯊꯕꯛ ꯑꯁꯤ ꯗꯤꯟꯗ ꯅꯠꯇꯦꯕ, ꯃꯨꯍꯇꯔꯝ ꯗꯣꯁꯇꯣ꯫ ꯈꯠꯅꯕ, ꯆꯩꯅꯕ, ꯑꯃꯅ ꯑꯃꯒ ꯊꯤꯅꯕ, ꯅꯨꯡꯁꯤꯅꯗꯕ, ꯁꯤ ꯗꯤꯟ ꯅꯠꯇꯦ, ꯃꯨꯍꯇꯔꯝ ꯕꯨꯖꯨꯔꯒ ꯗꯣꯁꯇꯣ꯫ ꯍꯗꯤꯁꯁꯤꯒꯤ ꯃꯇꯨꯡ ꯏꯟꯅꯗꯤ ꯃꯁꯤꯒꯤ ꯊꯕꯛ ꯑꯁꯤꯗꯤ ꯒꯩꯔ ꯀꯣꯝꯅ ꯇꯧꯒꯗꯕ ꯊꯕꯛꯁꯤꯡꯗꯨꯅꯦꯕ꯫ ꯁꯤꯒꯤ ꯊꯕꯛꯁꯤ ꯑꯩꯈꯣꯏꯅ ꯗꯤꯟꯒꯤ ꯃꯤꯡꯗ, ꯖꯃꯥꯠꯀꯤ ꯃꯤꯡꯗ ꯇꯧꯅꯔꯛꯑꯒꯗꯤ ꯀꯔꯤꯅꯣꯕ ꯑꯣꯏꯒꯗꯧꯔꯤꯕꯁꯦ? ꯑꯗꯨꯅ ꯕꯪꯒ꯭ꯂꯥꯗꯦꯁꯇ ꯁꯨꯞꯅꯈꯛꯀꯤ ꯖꯃꯥꯠ ꯑꯅꯤꯒꯤ ꯃꯔꯛꯁꯤꯗ ꯐꯨꯒꯥꯏꯅꯔꯦ, ꯌꯥꯡꯈꯥꯏꯅꯔꯦ, ꯈꯨꯠ ꯊꯥꯅꯔꯦ, ꯑꯁꯣꯛꯄꯁꯨ ꯃꯌꯥꯝ ꯑꯃ ꯌꯥꯎꯔꯦ, ꯑꯗꯨꯒ ꯑꯁꯤꯕꯁꯨ ꯌꯥꯎꯔꯤꯕꯅꯦꯕ, ꯌꯥꯎꯗꯕ ꯅꯠꯇꯦꯕ꯫ ꯃꯁꯤꯗꯤ ꯖꯃꯥꯠꯅ ꯀꯩꯗꯧꯅꯨꯡꯗ ꯇꯝꯕꯤꯗꯦ꯫ ꯍꯖꯔꯠ ꯃꯧꯂꯥꯅꯥ ꯏꯂꯤꯌꯥꯁ ꯔꯍꯃꯇꯨꯜꯂꯥꯍꯤ ꯑꯂꯩꯅ ꯖꯃꯥꯠꯁꯤ, ꯃꯍꯥꯛꯁꯤ ꯕꯥꯅꯤꯅꯤ, ꯃꯍꯥꯛꯅ ꯍꯧꯗꯣꯔꯛꯄꯒꯤ ꯃꯇꯝꯁꯤꯗ ꯃꯁꯤꯒꯨꯝꯕ ꯊꯕꯛ ꯑꯁꯤ ꯀꯩꯗꯧꯅꯨꯡꯗ ꯌꯥꯎꯔꯝꯗꯦꯕ꯫ ꯖꯃꯥꯠꯀꯤ ꯄꯩꯒꯥꯝꯁꯤ ꯀꯔꯤꯅꯣ ꯍꯥꯏꯕ ꯃꯇꯝꯗ, ꯑꯃꯅ ꯑꯃꯒ ꯅꯨꯡꯁꯤꯅꯕ, ꯑꯃꯒꯤ ꯐꯠꯇꯕ ꯀꯩꯗꯧꯅꯨꯡꯗ ꯉꯥꯡꯅꯗꯕ, ꯐꯠꯇꯕꯒꯤ ꯃꯥꯏꯀꯩꯗ ꯆꯠꯈ꯭ꯔꯤꯕ ꯀꯥꯡꯕꯨꯁꯤꯡꯗꯨ ꯑꯍꯤꯡꯗ ꯍꯧꯒꯠꯂꯒ ꯑꯜꯂꯥꯍꯗ ꯍꯥꯏꯖꯕ, ꯅꯤꯖꯕ, ꯍꯤꯗꯥꯌꯠꯀꯤ ꯃꯥꯏꯀꯩꯗ ꯂꯥꯛꯅꯉꯥꯏꯒꯤꯗꯃꯛꯇ꯫ ꯁꯤ ꯖꯃꯥꯠꯅꯤ꯫ ꯈꯠꯅꯕ ꯊꯤꯡꯕ, ꯑꯃꯟ, ꯆꯦꯟ, ꯁꯨꯀꯨꯟ, ꯁꯥꯟꯇꯤ ꯑꯣꯏꯍꯟꯕ, ꯁꯥꯟꯇꯤꯒꯤ ꯃꯥꯏꯀꯩꯗ ꯄꯨꯁꯜꯂꯛꯄꯁꯤ, ꯁꯤꯒꯤꯁꯤ ꯖꯃꯥꯠ ꯑꯩꯅ ꯍꯦꯛ ꯍꯥꯏꯔꯝꯕ ꯃꯇꯝꯗ ꯁꯤꯒꯤ ꯁꯤꯁꯇꯦꯝꯁꯦ ꯑꯣꯏꯔꯝꯃꯦꯕ꯫ ꯑꯗꯨꯅ ꯇꯕ꯭ꯂꯤꯒꯤ ꯖꯃꯥꯠ ꯑꯩꯅ ꯍꯦꯛ ꯍꯥꯏꯕ ꯃꯇꯝꯁꯤꯗ, ꯑꯩꯈꯣꯏꯅ ꯇꯥꯕ ꯃꯇꯝꯁꯤꯗ, ꯁꯨꯞꯅꯈꯛꯀꯤ ꯑꯃꯟ ꯑꯃꯥꯟ, ꯁꯥꯟꯇꯤ, ꯆꯦꯟ, ꯁꯨꯀꯨꯟ, ꯁꯤ ꯈꯛꯇꯅꯦꯕ ꯇꯥꯟꯅꯔꯝꯂꯤꯕꯁꯦ꯫ ꯖꯃꯥꯠ ꯑꯅꯤ ꯊꯣꯛꯏꯕꯁꯤ ꯀꯔꯤ ꯃꯔꯝꯒꯤꯅꯣ? ꯏꯈꯇꯤꯂꯥꯐ ꯇꯧꯔꯤꯕꯁꯤ, ꯇꯧꯅꯔꯤꯕꯁꯤ ꯀꯔꯤ ꯃꯔꯝꯒꯤꯅꯣ? ꯃꯁꯤꯗ ꯑꯩꯈꯣꯏ ꯅꯩꯅꯐꯝ ꯊꯣꯛꯇꯦꯕ꯫ ꯏꯈꯇꯤꯂꯥꯐ ꯎꯂꯃꯥꯒꯤꯗꯃꯛꯇꯗꯤ ꯔꯍꯃꯠꯅꯦꯕ ꯑꯣꯏꯔꯤꯕꯁꯦ꯫ ꯗꯥꯔꯨꯜ ꯗꯦꯎꯕꯟ ꯍꯥꯏꯔꯤꯕ ꯃꯐꯝ ꯑꯁꯤꯗ ꯗꯥꯔꯨꯜ ꯑꯅꯤꯅꯦꯕ ꯊꯣꯛꯏꯕꯁꯦ, ꯑꯟꯗꯔ ꯍꯥꯏꯕ ꯑꯃ, ꯑꯗꯨꯒ ꯋꯥꯛꯐ ꯍꯥꯏꯕ ꯑꯃ꯫ ꯑꯟꯗꯔꯁꯤꯗ ꯑꯗꯨꯒꯨꯝꯂꯕ ꯀꯦꯄꯥꯁꯤꯇꯤ ꯖꯣ ꯑꯣꯜ ꯏꯟꯗꯤꯌꯥ, ꯕꯜꯀꯤ ꯄꯨꯔꯤ ꯋꯥꯔꯜ ꯃꯁꯥ ꯄꯨꯝꯅꯃꯛꯁꯤꯗꯒꯤ ꯗꯥꯔꯨꯜꯁꯤꯗ ꯗꯥꯈꯂꯥ ꯂꯧꯅꯉꯥꯏꯒꯤꯗꯃꯛꯇ, ꯑꯦꯗꯃꯤꯁꯟ ꯇꯧꯅꯉꯥꯏꯒꯤꯗꯃꯛꯇ ꯂꯥꯛꯅꯔꯤꯃꯦꯕ꯫ ꯑꯗꯨꯕꯨ ꯆꯟꯕ ꯅꯠꯇꯦꯕ꯫ ꯑꯗꯨꯒꯤ ꯕꯔꯀꯠꯇꯒꯤ, ꯑꯅꯤ ꯊꯣꯛꯄꯒꯤ ꯕꯔꯀꯠꯇꯒꯤ ꯌꯦꯡꯉꯣꯕ, ꯗꯥꯔꯨꯜ ꯍꯥꯏꯔꯤꯕ ꯃꯐꯝꯁꯤꯗꯒꯤ ꯃꯤ ꯂꯤꯁꯤꯡ ꯂꯤꯁꯤꯡ ꯀꯌꯥ ꯃꯐꯝ ꯑꯅꯤꯁꯤꯗꯒꯤ ꯂꯣꯏꯔꯤꯃꯦꯕ, ꯂꯣꯏꯅꯃꯛ ꯀꯥꯁꯃꯤꯅꯦꯕ, ꯗꯥꯔꯨꯜꯒꯤ ꯂꯀꯞ ꯐꯪꯉꯤꯃꯦꯕ꯫ ꯃꯖꯥꯍꯤꯔꯨꯜꯎꯂꯨꯝꯗꯁꯨ ꯌꯦꯡꯉꯣꯕ, ꯖꯗꯤꯗ ꯍꯥꯏꯕ ꯑꯃ, ꯀꯗꯤꯝ ꯍꯥꯏꯕ ꯑꯃ, ꯁꯤ ꯑꯅꯤꯁꯤꯗ ꯀꯥꯟꯅꯕ ꯃꯌꯥꯝ ꯑꯃ ꯂꯩꯌꯦꯕ ꯗꯤꯟꯒꯤꯗꯃꯛꯇ꯫ ꯎꯂꯃꯥꯗ ꯖꯣ ꯏꯈꯇꯤꯂꯥꯐ ꯇꯧꯕꯁꯤ ꯀꯥꯟꯅꯕ ꯃꯌꯥꯝ ꯑꯃ ꯂꯩꯌꯦꯕ꯫ ꯀꯔꯤ ꯃꯔꯝꯒꯤꯅꯣ ꯍꯥꯏꯕ ꯃꯇꯝꯗ, ꯏꯈꯇꯤꯂꯥꯐ ꯇꯧꯕꯒꯤ ꯍꯗ ꯎꯂꯃꯥꯏ ꯀꯦꯔꯥꯝꯗꯤ ꯈꯪꯉꯦꯕ꯫ ꯑꯗꯨꯕꯨ ꯑꯋꯥꯃꯨꯟ ꯅꯥꯁꯇꯤ ꯈꯪꯗꯦꯕ꯫ ꯀꯔꯤꯒꯨꯝꯕ ꯃꯁꯤꯒꯤ ꯖꯃꯥꯠꯁꯤꯁꯨ ꯎꯂꯃꯥ ꯑꯅꯤꯒꯤ ꯃꯔꯛꯇ ꯏꯈꯇꯤꯂꯥꯐ ꯂꯩꯕ ꯑꯣꯏꯇꯥꯔꯒꯗꯤ, ꯔꯍꯃꯠꯅꯦꯕ ꯑꯣꯏꯒꯗꯧꯔꯤꯕꯁꯤ꯫ ꯑꯗꯨꯒ ꯑꯩꯈꯣꯏ ꯀꯔꯤꯒꯨꯝꯕ ꯄꯣꯠꯁꯛ ꯑꯃꯐꯥꯎ ꯈꯪꯗꯕ ꯑꯋꯥꯃꯨꯟ ꯅꯥꯁ ꯑꯩꯈꯣꯏꯅ ꯀꯔꯤꯅꯣꯕ ꯇꯧꯒꯗꯧꯔꯤꯕꯁꯤ? ꯑꯗꯨꯅ ꯁꯤꯗ ꯑꯩ ꯇꯁꯦꯡꯅꯃꯛꯀꯤ ꯑꯩ ꯏꯁꯥꯃꯛꯁꯨ ꯅꯩꯅꯕ ꯄꯥꯝꯗꯦ꯫ ꯑꯗꯨꯅ ꯑꯩ ꯏꯁꯥꯃꯛꯁꯨ, ꯑꯗꯨꯒ ꯑꯩꯒꯤ ꯋꯥꯐꯝ ꯇꯥꯕꯤꯔꯤꯕ ꯃꯤꯁꯤꯡꯁꯤꯗꯅꯦ ꯑꯩꯅ ꯑꯄꯤꯜ ꯑꯃꯁꯨꯡ ꯗꯔꯈꯥꯁ ꯇꯧꯒꯗꯧꯔꯤꯕꯁꯤ, ꯍꯧꯖꯤꯛꯀꯤ ꯍꯥꯂꯥꯠꯁꯤꯒꯤ ꯃꯇꯨꯡ ꯏꯟꯅ ꯑꯩꯈꯣꯏ ꯀꯔꯤ ꯇꯧꯒꯅꯤ ꯍꯥꯏꯕ ꯃꯇꯝꯗ, ꯁꯨꯒꯨꯝꯕ ꯏꯈꯇꯤꯂꯥꯐ ꯏꯗꯔꯒꯤ ꯎꯗꯔꯒꯤꯁꯤ ꯑꯃꯐꯥꯎꯕ ꯑꯩꯈꯣꯏ ꯃꯁꯦꯟ ꯑꯃꯐꯥꯎꯕ ꯉꯥꯡꯅꯗꯕ꯫ ꯃꯧꯂꯥꯅꯥ ꯁꯥꯗꯅ ꯀꯔꯤ, ꯅꯠꯇ꯭ꯔꯒꯅ ꯑꯇꯣꯞꯄ ꯖꯃꯥꯠꯇꯨꯅ ꯀꯔꯤ, ꯁꯤ ꯑꯃꯐꯥꯎꯕ ꯉꯥꯡꯅꯗꯕꯤꯗ, ꯆꯣ ꯑꯩꯈꯣꯏꯒꯤ ꯃꯁꯂꯛꯀꯤ ꯎꯂꯃꯥꯏ ꯀꯤꯔꯥꯝꯁꯤꯡꯗꯣ, ꯑꯗꯨꯒꯤ ꯃꯅꯨꯡꯁꯤꯡꯗꯨꯗ ꯑꯩꯒꯤ ꯊꯃꯣꯏꯁꯤꯅ ꯊꯥꯖꯕ ꯑꯗꯨꯒꯨꯝꯂꯕ ꯑꯩꯒꯤ ꯏꯃꯥꯝ ꯁꯥꯍꯕ ꯑꯣꯏꯒꯦꯔꯥ, ꯑꯩꯒ ꯂꯣꯏꯅꯕ ꯃꯧꯂꯥꯅꯥ ꯑꯣꯏꯒꯦꯔꯥ, ꯃꯥꯒꯤ ꯃꯈꯥꯗ ꯂꯩꯔꯒ ꯑꯃꯜ ꯇꯧꯔꯒ ꯂꯩꯕ, ꯁꯤꯗꯒꯤ ꯍꯦꯟꯅ ꯐꯕ ꯑꯃꯐꯥꯎꯕ ꯂꯩꯇꯦ꯫ ꯀꯔꯤꯒꯤꯅꯣ ꯍꯥꯏꯕ ꯃꯇꯝꯗ, ꯗꯤꯟꯒꯤ ꯊꯕꯛꯀꯤ ꯃꯇꯥꯡꯗꯗꯤ ꯎꯂꯃꯥꯁꯤꯅ ꯍꯦꯟꯅ ꯅꯈꯣꯏꯗ ꯑꯐꯕ ꯂꯝꯕꯤꯅꯦꯕ ꯇꯥꯛꯂꯛꯀꯗꯧꯔꯤꯕꯁꯤ꯫ ꯑꯩꯈꯣꯏꯅ ꯅꯩꯅꯔꯒ ꯒꯨꯅꯥ ꯂꯪꯁꯟꯕꯒꯤ ꯃꯍꯨꯠꯇ, ꯑꯩ ꯏꯁꯥꯃꯛꯁꯨ ꯑꯩꯅ ꯇꯝꯃꯛꯏꯕ ꯃꯗꯔꯁꯥꯗꯨꯗ ꯂꯩꯔꯤꯕ ꯃꯦꯁꯥꯕꯁꯤꯡꯗꯨꯒ ꯑꯦꯅꯤ ꯄ꯭ꯔꯣꯕ꯭ꯂꯦꯝ ꯂꯥꯛꯄ ꯃꯇꯝꯗ ꯃꯈꯣꯏꯒ ꯇꯥꯟꯅꯩꯕ, ꯃꯈꯣꯏꯗ ꯍꯪꯉꯦꯕ, "ꯍꯖꯔꯠ, ꯁꯤ ꯂꯩꯔꯦ, ꯁꯤꯒꯤ ꯄ꯭ꯔꯣꯕ꯭ꯂꯦꯝꯁꯤ ꯂꯩꯔꯦ, ꯑꯩ ꯀꯔꯤ ꯇꯧꯒꯅꯤ?" ꯁꯤ ꯇꯥꯟꯅꯔꯤꯃꯦꯕ꯫ ꯅꯈꯣꯏꯁꯨ ꯇꯥꯟꯅꯧꯕ, ꯅꯈꯣꯏꯒꯤ ꯃꯊꯛꯁꯤꯡꯁꯤꯗ ꯂꯩꯔꯤꯕ ꯎꯂꯃꯥ ꯍꯥꯏꯔꯒꯁꯨ ꯃꯧꯔꯨꯕꯤ ꯃꯌꯥꯝ ꯑꯃ ꯂꯩꯈ꯭ꯔꯦ꯫ ꯖꯣ ꯇꯝꯃꯛꯄꯁꯨ ꯇꯝꯃꯛꯇꯕꯁꯨ, ꯑꯗꯨꯒ ꯁꯤꯖꯤꯟꯅꯕ ꯊꯥꯡꯅ ꯍꯦꯟꯅ ꯊꯧꯋꯦꯅ ꯈꯟꯅꯕꯅꯤ꯫ ꯑꯗꯨꯕꯨ ꯁꯤꯒꯤ ꯂꯥꯏꯟꯁꯤꯗ ꯇꯥꯔꯒ ꯂꯩꯔꯤꯕ, ꯖꯣ ꯃꯁꯂꯦ ꯃꯁꯥꯏꯜꯅ ꯈꯟꯅꯔꯒ ꯅꯩꯅꯔꯒ ꯂꯩꯔꯤꯕ, ꯗꯤꯟꯁꯤꯕꯨ ꯀꯔꯝꯍꯥꯏꯅ ꯆꯥꯎꯈꯠꯍꯟꯒꯗꯒꯦ ꯍꯥꯏꯕꯁꯤ ꯅꯩꯅꯔ ꯂꯩꯔꯤꯕ ꯑꯗꯨꯒꯨꯝꯂꯕ ꯎꯂꯃꯥꯁꯤꯡꯗꯨꯒꯤ ꯃꯇꯨꯡ ꯏꯟꯅꯧꯕ, ꯃꯈꯣꯏꯒ ꯇꯥꯟꯅꯧꯕ, ꯃꯈꯣꯏꯒ ꯈꯟꯅꯧꯕ, ꯑꯗꯨꯒ ꯑꯃꯜ ꯇꯧꯔꯒ ꯂꯩꯃꯤꯟꯅꯁꯦꯕ꯫ ꯁꯤ ꯅꯠꯇꯅ ꯑꯩꯈꯣꯏꯗ ꯎꯄꯥꯏ ꯑꯃ ꯐꯥꯎꯕ ꯂꯩꯇꯦꯕ꯫ ꯏꯟꯁꯥ ꯑꯜꯂꯥꯍꯨ ꯇꯥꯂꯥ ꯃꯇꯝ ꯂꯩꯕ ꯃꯇꯝꯗ ꯁꯨꯔꯥ ꯍꯥꯏꯔꯤꯁꯤꯅ ꯀꯔꯤꯅꯣ, ꯑꯃꯥꯔꯠ ꯍꯥꯏꯔꯤꯁꯤꯅ ꯀꯔꯤꯅꯣ ꯍꯥꯏꯕꯁꯤꯁꯨ ꯈꯪꯍꯟꯕꯒꯤ ꯇꯥꯟꯖꯥ ꯂꯥꯛꯀꯅꯦꯕ꯫ ꯑꯗꯨ ꯐꯥꯎꯕꯗꯤ ꯁꯕꯔꯒꯤ ꯁꯥꯠꯇ ꯑꯩꯅ ꯊꯥꯖꯔꯤꯕ ꯎꯂꯃꯥ ꯑꯗꯨꯒꯤ ꯃꯈꯥꯗ ꯑꯩꯈꯣꯏ ꯉꯥꯏꯃꯤꯟꯅꯁꯦꯕ꯫ ꯁꯤ ꯑꯃ ꯌꯥꯝꯅ ꯏꯝꯄꯣꯔꯇꯦꯟ ꯑꯣꯏꯕ ꯋꯥꯐꯝꯅꯦꯅ ꯑꯩꯒꯤ ꯖꯤꯍꯟꯗ ꯂꯥꯛꯆꯕꯗꯨꯅꯦꯕ ꯑꯩꯅ ꯈꯪꯍꯜꯂꯤꯕꯁꯦ꯫ ꯑꯅꯤꯁꯨꯕ ꯋꯥꯐꯝꯁꯦ ꯈꯥꯁ ꯇꯧꯔ ꯄꯔ ꯑꯩꯒꯤ ꯏꯃꯥ ꯏꯕꯦꯟꯁꯤꯡ ꯃꯈꯣꯏꯗꯅꯦꯕ ꯅꯩꯅꯒꯗꯧꯔꯤꯕꯁꯦ꯫ ꯇꯁꯦꯡꯅꯃꯛꯀꯤ ꯑꯣꯏꯅ ꯍꯧꯖꯤꯛ ꯍꯧꯖꯤꯛ ꯃꯐꯝ ꯀꯌꯥꯗ ꯖꯍꯥ ꯃꯨꯁꯜꯃꯥꯟ, ꯃꯨꯁꯂꯤꯝ ꯇꯥꯔꯤꯕ, ꯄꯥꯉꯜ ꯇꯥꯔꯤꯕ ꯃꯐꯝ ꯀꯌꯥꯗ ꯑꯗꯨꯒꯨꯝꯂꯕ ꯖꯨꯗꯤꯟꯒꯤ ꯃꯤꯡꯗ ꯒꯨꯝꯔꯥ ꯑꯣꯏꯒꯗꯕ ꯑꯗꯨꯒꯨꯝꯂꯕ ꯊꯕꯛ ꯈꯔ ꯆꯠꯊꯔꯤꯕ꯫ ꯍꯥꯏꯔꯤꯕ ꯊꯕꯛꯁꯦ, ꯃꯁꯤꯒꯤ ꯑꯩꯅ ꯉꯁꯤ ꯍꯥꯏꯔꯛꯀꯗꯧꯔꯤꯕ ꯋꯥꯐꯝꯁꯤꯁꯨ ꯃꯨꯟꯅ ꯇꯥꯃꯤꯟꯅꯁꯦꯕ꯫ ꯈꯥꯁ ꯇꯧꯔ ꯄꯔ ꯑꯩꯒꯤ ꯏꯃꯥ ꯏꯕꯦꯟꯁꯤꯡꯗꯨꯗꯅꯦꯕ꯫ ꯗꯤꯟꯒꯤ ꯃꯤꯡꯗ ꯒꯨꯝꯔꯥ ꯑꯣꯏꯅꯉꯥꯏꯒꯤ ꯋꯥꯐꯝ ꯀꯌꯥ ꯆꯂꯥꯏꯔꯤꯑꯕ꯫ ꯉꯁꯤꯒꯤ ꯅꯣꯡ ꯅꯤꯅꯤꯁꯤꯗ ꯀꯣꯜ ꯑꯍꯨꯝ ꯁꯨꯔꯦꯕ ꯂꯥꯛꯏꯕꯁꯤ ꯁꯤꯒꯤ ꯃꯇꯥꯡꯗ꯫ ꯑꯩ ꯁꯦꯝꯅꯤꯡꯗꯕꯅꯦ ꯚꯤꯗꯤꯑꯣꯁꯦ, ꯅꯨꯃꯤꯠ ꯅꯤꯅꯤ ꯍꯨꯝꯅꯤ ꯁꯨꯔꯕꯅꯦꯕ꯫ ꯑꯗꯨꯕꯨ ꯁꯤꯒꯤ ꯀꯣꯜꯁꯤꯗ ꯁꯨꯝꯅꯈꯛꯀꯤ ꯇꯣꯄꯤꯛ ꯑꯃꯈꯛꯇꯅꯦꯕ ꯍꯥꯏꯔꯛꯏꯕꯁꯦ꯫ ꯃꯁꯤ ꯇꯥꯕꯗ ꯑꯃꯨꯛ ꯍꯦꯟꯅ ꯅꯨꯡꯉꯥꯏꯈꯤꯗ꯭ꯔꯦꯕ ꯑꯩꯅ꯫ ꯑꯗꯨꯕꯨ ꯀꯨꯔꯥꯟ ꯑꯃꯁꯨꯡ ꯍꯗꯤꯁꯇꯨꯅ ꯅꯥꯀꯜ ꯑꯃꯗ ꯑꯩꯅ ꯅꯩꯅꯗ꯭ꯔꯤꯉꯩꯁꯤꯗ ꯁꯨꯝꯅꯈꯛꯀꯤ ꯗꯔꯈꯥꯁ ꯑꯃꯈꯛꯇꯪ ꯇꯧꯍꯧꯒꯦꯅ ꯈꯜꯂꯒꯅꯦꯕ ꯑꯩꯅ ꯉꯁꯤ ꯀꯦꯃꯦꯔꯥꯒꯤ ꯃꯃꯥꯡꯗ ꯐꯝꯃꯒ ꯍꯥꯏꯔꯛꯏꯕꯁꯦ꯫ ꯑꯩꯒꯤꯁꯨ ꯖꯨꯃꯦꯗꯥꯔꯤ ꯑꯃꯅꯦꯅ ꯈꯜꯂꯒ꯫ ꯀꯔꯤꯅꯣ ꯍꯥꯏꯕ ꯃꯇꯝꯗ ꯃꯣꯏꯅ ꯍꯥꯏꯔꯛꯏꯕꯁꯦ ꯑꯗꯨꯒꯨꯝꯂꯕ ꯃꯤꯁꯛ ꯑꯃ ꯂꯩꯌꯦꯕ꯫ ꯍꯥꯏꯔꯤꯕ ꯃꯤꯁꯛ ꯑꯁꯤꯒꯤ ꯐꯣꯇꯣꯁꯤ ꯌꯦꯡꯕ ꯃꯇꯝꯗ ꯑꯅꯥꯕꯁꯨ ꯐꯩ, ꯑꯗꯨꯒ ꯑꯗꯨꯒꯨꯝꯂꯕ ꯋꯥꯈꯜ ꯅꯨꯡꯉꯥꯏꯇꯕꯁꯨ ꯐꯩ, ꯂꯥꯏꯅꯥ ꯇꯤꯟꯅꯥ ꯀꯌꯥ ꯀꯣꯛꯑꯦꯅ ꯍꯥꯏꯔꯒ ꯐꯣꯇꯣ ꯑꯃꯁꯨꯅꯦ ꯃꯈꯣꯏꯒꯤ ꯅꯨꯄꯤꯁꯤꯡꯁꯤꯒꯤ ꯃꯔꯛꯇ ꯍꯔ ꯃꯣꯕꯥꯏꯜ ꯈꯨꯗꯤꯡꯃꯛꯇ ꯄꯥꯁꯄꯣꯔꯠ ꯑꯃꯃꯝ ꯀꯥꯞꯄꯒ, ꯐꯣꯇꯣ ꯑꯣꯏꯅ ꯀꯥꯞꯄꯒ ꯂꯣꯏꯅꯃꯛ ꯊꯝꯅꯔꯤꯑꯕ꯫ ꯑꯗꯨꯒ ꯃꯈꯣꯏ ꯅꯨꯄꯤꯁꯤꯡꯁꯤꯒꯤ ꯃꯔꯛꯁꯤꯡꯁꯤꯗ ꯃꯣꯏꯅ ꯍꯥꯏꯔꯤꯕꯁꯤ ꯕꯦꯠ ꯇꯧꯒꯗꯕꯅꯤ ꯁꯤꯅꯦꯕ꯫ ꯕꯦꯠ ꯀꯔꯤꯅꯣ, ꯀꯔꯝ ꯀꯥꯟꯗ ꯇꯧꯒꯗꯕꯅꯣ, ꯀꯅꯥꯗ ꯇꯧꯒꯗꯕꯅꯣ ꯍꯥꯏꯕꯁꯤꯅ ꯇꯣꯄꯤꯛ ꯑꯃꯅꯦꯕ꯫ ꯁꯤꯗꯁꯨ ꯏꯟꯁꯥ ꯑꯜꯂꯥꯍꯨ ꯇꯥꯂꯥ ꯅꯩꯅꯔꯛꯀꯅꯦꯕ꯫ ꯑꯗꯨꯒꯨꯝꯂꯕ ꯃꯤꯑꯣꯏ ꯈꯔ ꯂꯩꯌꯦꯕ ꯍꯥꯏꯔꯤꯕ ꯅꯨꯄꯤꯁꯤꯡꯁꯤꯒꯤ ꯃꯔꯛꯁꯤꯗ꯫ ꯑꯗꯨꯒ ꯕꯦꯠ ꯇꯧꯕ, ꯑꯃꯅ ꯑꯃꯗ ꯍꯥꯏꯅꯕ, "ꯕꯦꯠ ꯇꯧꯍꯜꯂꯨ, ꯅꯈꯣꯏꯒꯤ ꯅꯆꯦ ꯅꯆꯟꯁꯤꯡ, ꯅꯈꯣꯏꯒꯤ ꯀꯩꯔꯣꯏ ꯂꯩꯀꯥꯏꯗ ꯂꯩꯔꯤꯕ ꯅꯨꯄꯤꯁꯤꯡꯗꯨ ꯄꯨꯔꯛꯑꯣ, ꯑꯗꯨꯒ ꯕꯦꯠ ꯇꯧꯍꯜꯂꯨ" ꯁꯤꯅꯦꯕ ꯍꯥꯏꯔꯤꯕꯁꯦ꯫ ꯑꯗꯨꯒ ꯕꯦꯠ ꯇꯧꯔꯤꯕ ꯃꯤꯁꯤꯡꯁꯤꯁꯨ ꯅꯃꯥꯖ ꯀꯔꯤꯅꯣ ꯃꯁꯛ ꯈꯪꯕꯁꯨ ꯅꯠꯇꯦ, ꯎꯖꯨ ꯀꯔꯤꯅꯣ ꯃꯁꯛ ꯈꯪꯕꯁꯨ ꯅꯠꯇꯦ, ꯀꯨꯔꯥꯟ ꯇꯤꯂꯥꯋꯠ ꯀꯔꯤꯅꯣ ꯃꯁꯛ ꯈꯪꯕꯁꯨ ꯅꯠꯇꯦ꯫ ꯃꯈꯣꯏꯒꯤ ꯇꯣꯉꯥꯟꯕ ꯕꯦꯠ ꯇꯧꯕꯩꯅ ꯑꯃ ꯂꯩꯔꯤꯑꯕ꯫ ꯍꯥꯏꯔꯤꯕ ꯕꯦꯠ ꯇꯧꯔꯤꯁꯤꯅ ꯂꯣꯏꯔꯦꯕ꯫ ꯑꯗꯨꯒ ꯕꯦꯠ ꯇꯧꯔꯤꯕ ꯃꯤꯁꯤ ꯀꯅꯥꯅꯣ ꯍꯥꯏꯕꯁꯨ ꯃꯁꯛ ꯇꯥꯛꯀꯅꯣꯅ ꯍꯥꯏꯔꯤꯑꯕ꯫ ꯑꯗꯨ ꯀꯔꯝꯕ ꯕꯦꯠꯅꯣꯕ ꯑꯩꯈꯣꯏꯅ ꯇꯧꯒꯗꯧꯔꯤꯕꯁꯤ? ꯀꯔꯤ ꯃꯔꯝꯒꯤꯅꯣꯕ ꯇꯧꯒꯗꯧꯔꯤꯕꯁꯤ? ꯚꯥꯏ, ꯗꯤꯟꯁꯤ ꯇꯨꯃꯤꯟꯅ ꯄꯨꯔꯛꯄ ꯅꯠꯇꯦ, ꯕꯜꯀꯤ ꯀꯨꯔꯥꯟ ꯐꯣꯡꯅ ꯂꯩꯔꯦ, ꯍꯗꯤꯁ ꯐꯣꯡꯅ ꯂꯩꯔꯦ꯫ ꯑꯗꯨ ꯀꯨꯔꯥꯟ ꯑꯃꯁꯨꯡ ꯍꯗꯤꯁꯀꯤ ꯃꯈꯥꯗ ꯃꯥꯅ ꯕꯦꯠ ꯇꯧꯍꯟꯕ ꯑꯣꯏꯇꯥꯔꯒꯗꯤ ꯀꯔꯤ ꯃꯔꯝꯒꯤꯅꯣꯕ ꯃꯥꯅ ꯂꯣꯠꯀꯗꯧꯔꯤꯕꯁꯤ? ꯇꯁꯦꯡꯅꯃꯛꯀꯤ ꯂꯣꯠꯐꯝ ꯊꯣꯛꯇꯦꯕ꯫ ꯂꯣꯠꯂꯤꯕꯁꯤ ꯃꯔꯝ ꯂꯩꯕꯒꯤꯅꯦꯕ꯫ ꯂꯣꯠꯂꯤꯁꯤ ꯃꯔꯝ ꯂꯩꯕꯒꯤꯅꯦꯕ꯫ ꯏꯃꯥ ꯏꯕꯦꯟꯁꯤꯡ, ꯃꯨꯟꯅ ꯑꯩꯈꯣꯏ ꯒ꯭ꯌꯥꯟ ꯇꯥꯁꯦꯕ꯫ ꯃꯁꯤꯒꯤ ꯃꯇꯥꯡꯁꯤꯗ ꯌꯦꯡꯉꯣꯕ, ꯂꯩꯔꯤꯕ ꯃꯨꯁꯜꯃꯥꯟ ꯇꯥꯔꯤꯕ ꯃꯐꯝꯁꯤꯡꯁꯤꯒꯤ ꯏꯃꯥ ꯏꯕꯦꯟꯁꯤꯗ ꯇꯨꯃꯤꯟ ꯇꯨꯃꯤꯟꯅ ꯅꯨꯄꯥ ꯐꯥꯎꯕ ꯈꯪꯍꯟꯗꯦ꯫ ꯇꯨꯃꯤꯟ ꯇꯨꯃꯤꯟꯅ ꯍꯥꯏꯔꯤꯕ ꯕꯦꯠ ꯇꯧꯁꯤ, ꯀꯔꯤ ꯀꯔꯤꯅꯣ ꯃꯌꯥꯝ ꯑꯃ ꯇꯧꯔꯤꯕ꯫ ꯁꯤꯒꯤ ꯃꯇꯥꯡꯗ ꯏꯟꯁꯥ ꯑꯜꯂꯥꯍꯨ ꯇꯥꯂꯥ ꯏꯀꯨꯏ ꯀꯨꯏꯗꯅ ꯚꯤꯗꯤꯑꯣ ꯑꯃ ꯁꯦꯝꯃꯛꯀꯅꯤ꯫ ꯍꯥꯏꯔꯤꯕ ꯚꯤꯗꯤꯑꯣꯁꯤꯗ ꯑꯗꯨꯒꯨꯝꯂꯕ ꯃꯅꯤꯄꯨꯔꯒꯤ ꯑꯈꯟꯅꯕ ꯎꯂꯃꯥꯏ ꯀꯦꯔꯥꯝꯁꯤꯡ, ꯃꯨꯐꯇꯤꯌꯥꯅꯦ ꯑꯦꯖꯥꯝꯁꯤꯡꯁꯤꯒꯤ ꯔꯥꯏꯁꯨ ꯌꯥꯎꯔꯛꯀꯅꯤ, ꯃꯈꯣꯏꯒꯤ ꯃꯁꯣꯔꯥꯁꯨ ꯌꯥꯎꯔꯛꯀꯅꯤ, ꯃꯈꯣꯏꯒꯤ ꯋꯥꯐꯝ ꯀꯌꯥꯁꯨ ꯌꯥꯎꯔꯛꯀꯅꯦꯕ꯫ ꯑꯗꯨ ꯐꯥꯎꯗꯤ ꯑꯩꯈꯣꯏ ꯉꯥꯏꯃꯤꯟꯅꯁꯦꯕ꯫ ꯍꯥꯏꯔꯤꯕ ꯑꯗꯨꯒꯨꯝꯂꯕ ꯀꯅꯥꯒꯨꯝꯕ ꯏꯃꯥ ꯏꯕꯦꯟ ꯑꯩꯈꯣꯏꯒꯤ ꯃꯔꯛꯁꯤꯡꯗꯩ ꯂꯥꯛꯑꯦꯅꯦ, ꯑꯁꯤꯒꯤ ꯅꯨꯄꯥꯁꯤꯗ ꯕꯦꯠ ꯂꯧꯒꯗꯕꯅꯤ, ꯃꯥꯒꯤ ꯃꯅꯥꯛꯇ ꯆꯠꯀꯗꯕꯅꯤ, ꯃꯥꯒꯤ ꯃꯅꯥꯛꯇ ꯐꯝꯒꯗꯕꯅꯤ, ꯃꯖꯂꯤꯁ ꯇꯧꯒꯗꯕꯅꯤ, ꯃꯥꯅ ꯍꯥꯏꯕ ꯏꯟꯒꯗꯕꯅꯦꯅ ꯀꯅꯥꯒꯨꯝꯕ ꯃꯤꯁꯛ ꯑꯃ ꯂꯥꯛꯑꯦꯅ ꯈꯜꯂꯣꯅꯦ꯫ ꯑꯗꯨ ꯑꯣꯏꯇꯥꯔꯒꯗꯤ ꯑꯩꯈꯣꯏ ꯀꯔꯤ ꯇꯧꯕ ꯇꯥꯏ ꯍꯥꯏꯕꯁꯤꯗ ꯑꯩꯅ ꯗꯔꯈꯥꯁꯅꯦꯕ ꯇꯧꯒꯗꯧꯔꯤꯕꯁꯦ꯫ ꯁꯤꯒꯤ ꯇꯥꯟꯖꯥꯁꯤꯗꯁꯨ ꯑꯩꯒꯤ ꯅꯛꯅꯕ ꯑꯗꯨꯒꯨꯝꯂꯕ ꯑꯩꯒꯤ ꯃꯦꯍꯔꯝꯒꯤ ꯑꯣꯏꯕ ꯑꯥꯂꯤꯝ ꯎꯂꯃꯥꯁꯤꯡꯁꯤꯒ ꯇꯥꯟꯅꯕ, ꯑꯩꯒꯤ ꯏꯃꯥꯝ ꯁꯥꯍꯕ ꯂꯩꯔꯤꯕ ꯑꯩꯈꯣꯏ ꯃꯍꯜꯂꯥꯒꯤ ꯏꯃꯥꯝꯁꯤꯡꯁꯤꯒ ꯇꯥꯟꯅꯕ, ꯖꯣ ꯃꯍꯔꯝ ꯑꯣꯏꯕ ꯑꯩꯒꯤ ꯅꯨꯄꯥ ꯑꯉꯥꯡꯁꯤꯡꯗꯨ ꯑꯗꯨꯗ ꯈꯟꯅꯕ, ꯁꯤꯒꯤ ꯋꯥꯐꯝꯁꯤ ꯂꯩꯔꯦ, ꯑꯩ ꯀꯔꯤ ꯇꯧꯒꯗꯧꯔꯤꯕꯅꯣ ꯍꯥꯏꯕꯁꯤ ꯁꯤ ꯈꯟꯅꯕ ꯅꯠꯇꯕ ꯇꯥꯔꯒꯗꯤ ꯇꯁꯦꯡꯅꯃꯛꯀꯤ ꯑꯣꯏꯅ ꯑꯩꯈꯣꯏ ꯒꯨꯝꯔꯥꯍꯤꯒꯤ ꯃꯥꯏꯀꯩꯗꯅꯦꯕ ꯆꯠꯀꯗꯧꯔꯤꯕꯁꯦ꯫ ꯑꯩꯈꯣꯏꯁꯤ ꯀꯔꯝꯕ ꯂꯝꯕꯤꯗꯅꯣ ꯅꯥꯀꯜ ꯑꯃꯗꯅꯦꯕ ꯄꯨꯊꯣꯛꯀꯗꯧꯔꯤꯕꯁꯦ꯫ ꯗꯤꯟꯒꯤ ꯃꯤꯡꯗ, ꯗꯤꯟꯗ ꯆꯠꯂꯤꯃꯦꯅ ꯑꯩꯈꯣꯏꯅ ꯆꯠꯂꯨꯕ, ꯑꯗꯨꯒ ꯃꯔꯤꯛ ꯆꯨꯝꯅꯁꯨ ꯆꯠꯍꯧꯗꯕ, ꯗꯨꯅꯤꯌꯥꯗꯁꯨ ꯀꯔꯤꯝꯇ ꯀꯥꯟꯅꯕ ꯐꯪꯍꯧꯗꯕ, ꯑꯗꯨꯒ ꯑꯥꯈꯤꯔꯠꯇꯁꯨ ꯀꯔꯤꯝꯇ ꯀꯥꯟꯅꯕ ꯐꯪꯍꯧꯗꯕ, ꯃꯁꯤꯒꯤ ꯊꯕꯛꯁꯤ ꯇꯧꯔꯣꯏꯁꯦꯕ꯫ ꯖꯕ ꯇꯛꯀꯤ ꯃꯁꯤꯒꯤ ꯚꯤꯗꯤꯑꯣꯁꯤꯗ ꯑꯗꯨꯒꯨꯝꯂꯕ ꯃꯤꯁꯛꯇꯨꯗ ꯑꯩꯈꯣꯏ ꯕꯦꯠ ꯇꯧꯒꯗꯕꯅꯤ, ꯇꯧꯐꯝ ꯊꯣꯛꯏꯅ ꯍꯥꯏꯔꯛꯄ ꯑꯣꯏꯇꯥꯔꯒꯗꯤ ꯇꯧꯁꯦꯕ꯫ ꯑꯗꯨꯒꯤ ꯚꯤꯗꯤꯑꯣꯗꯨ ꯂꯥꯛꯇ꯭ꯔꯤ ꯐꯥꯎꯗꯤ ꯑꯩꯈꯣꯏ ꯉꯥꯏꯃꯤꯟꯅꯁꯦꯕ, ꯃꯨꯍꯇꯔꯃꯥ ꯈꯋꯥꯇꯤꯟ꯫ ꯑꯁꯤꯒꯨꯝꯂꯕ ꯑꯃ ꯂꯩꯔꯦ ꯍꯥꯏꯕꯁꯤ ꯃꯃꯥꯡꯗꯁꯨ ꯈꯪꯈꯤꯕ, ꯑꯗꯨꯕꯨ ꯑꯩꯅ ꯌꯥꯝꯅ ꯊꯋꯥ ꯁꯥꯅ ꯈꯟꯖꯜꯂꯨꯗꯕ꯫ ꯇꯁꯦꯡꯅꯃꯛꯀꯤ ꯊꯪꯅ ꯊꯪꯅꯅ ꯅꯨꯃꯤꯠ ꯍꯨꯝꯅꯤꯁꯤꯗ ꯀꯣꯜ ꯑꯍꯨꯝ ꯂꯥꯛꯄ ꯃꯇꯝꯁꯤꯗ ꯑꯩꯒꯤꯁꯨ ꯖꯨꯝꯃꯦꯗꯥꯔꯤ ꯑꯃ ꯑꯣꯏ, ꯃꯁꯤ ꯈꯪꯍꯟꯐꯝ ꯊꯣꯛꯏ, ꯍꯥꯏꯐꯝ ꯊꯣꯛꯏ ꯍꯥꯏꯕꯁꯤ ꯁꯤꯒꯤꯁꯤ ꯂꯥꯛꯑꯒꯅꯦꯕ ꯑꯩꯅ ꯚꯤꯗꯤꯑꯣ ꯑꯃ ꯁꯦꯝꯖꯔꯤꯕꯁꯦ꯫ ꯑꯗꯨꯅ ꯑꯩꯈꯣꯏ ꯂꯣꯏꯅꯃꯛ ꯒ꯭ꯌꯥꯟ ꯇꯥꯃꯤꯟꯅꯁꯤ꯫ ꯏꯟꯁꯥ ꯑꯜꯂꯥꯍꯨ ꯇꯥꯂꯥ, ꯑꯩꯈꯣꯏꯅ ꯗꯨꯅꯤꯌꯥꯗ ꯂꯥꯛꯏꯕꯁꯤ, ꯑꯩꯈꯣꯏꯅ ꯅꯃꯥꯖ ꯁꯣꯜꯂꯤꯕ, ꯑꯩꯈꯣꯏꯅ ꯗꯤꯟꯒꯤ ꯃꯤꯡꯗ ꯊꯕꯛ ꯇꯧꯔꯤꯕ ꯄꯨꯝꯅꯃꯛ ꯑꯁꯤ ꯍꯌꯦꯡ ꯁꯤꯔꯕ ꯃꯇꯨꯡꯒꯤꯅꯤꯀꯣ꯫ ꯑꯗꯨꯅ ꯑꯩꯈꯣꯏ ꯂꯣꯏꯅꯃꯛ ꯆꯨꯝꯅ ꯇꯧꯍꯧꯁꯤ, ꯏꯟꯁꯥ ꯑꯜꯂꯥꯍꯨ ꯇꯥꯂꯥ꯫ ꯀꯔꯤꯒꯨꯝꯕ ꯑꯩꯈꯣꯏꯅ ꯁꯣꯏꯈ꯭ꯔꯦ, ꯂꯥꯟꯈ꯭ꯔꯦ, ꯑꯗꯨ ꯑꯣꯏꯇꯥꯔꯒꯗꯤ ꯑꯜꯂꯥꯍꯗ ꯍꯥꯏꯖꯍꯧꯁꯤ, ꯑꯜꯂꯥꯍꯗ ꯇꯣꯕꯥ ꯇꯤꯂꯥ ꯇꯧꯍꯧꯁꯤ꯫ ꯑꯗꯨꯒ ꯃꯇꯨꯡ ꯇꯥꯔꯛꯄꯗꯗꯤ ꯑꯩꯈꯣꯏꯅ ꯗꯤꯟꯗ ꯆꯠꯀꯗꯧꯔꯤꯕ ꯂꯝꯕꯤ, ꯑꯩꯈꯣꯏꯅ ꯇꯧꯒꯗꯧꯔꯤꯕ ꯊꯕꯛ ꯈꯨꯗꯤꯡꯃꯛ ꯑꯁꯦ ꯎꯂꯃꯥꯏ ꯀꯦꯔꯥꯝꯁꯤꯡꯁꯤꯒ ꯇꯥꯟꯅꯔꯒ ꯇꯧꯒꯅꯤ ꯍꯥꯏꯕꯁꯤꯒꯤ ꯆꯞ ꯆꯥꯕꯤ ꯑꯖꯝ ꯑꯩꯈꯣꯏꯒꯤ ꯊꯃꯣꯏ ꯃꯅꯨꯡꯗ ꯍꯥꯞꯆꯤꯜꯂꯁꯤ꯫ ꯍꯥꯏꯈ꯭ꯔꯤꯕ ꯈꯔꯁꯤꯗ ꯑꯩꯈꯣꯏ ꯄꯨꯝꯅꯃꯛ ꯑꯃꯜ ꯇꯧꯕ ꯉꯝꯕꯒꯤ ꯇꯧꯐꯤꯛ ꯄꯤꯅꯕꯤꯕ ꯑꯣꯏꯁꯅꯨ꯫